ꯑꯩ ꯃꯥꯏꯕꯝ ꯀ꯭ꯔꯤꯁꯅ, ꯂꯤꯂꯣꯡ ꯆꯥꯖꯤꯡ ꯑꯄꯨꯟꯕ ꯃꯩꯔꯥ ꯄꯥꯏꯕꯤꯒꯤ ꯖꯣꯏꯟꯠ ꯁꯦꯀ꯭ꯔꯦꯇꯔꯤ꯫ ꯉꯁꯤ 23 ꯑꯦꯄ꯭ꯔꯤꯜ ꯈꯣꯡꯖꯣꯝ ꯗꯦ ꯅꯨꯃꯤꯠ ꯃꯃꯥꯡꯉꯩꯗꯒꯤ ꯍꯧꯅ ꯉꯁꯤ ꯑꯁꯤ ꯃꯩꯇꯩ ꯑꯩꯈꯣꯏꯒꯤꯗꯤ ꯌꯥꯝꯅ ꯃꯔꯨꯑꯣꯏꯕ, ꯌꯥꯝꯅ ꯄꯨꯛꯅꯤꯡ ꯅꯨꯡꯁꯤꯅꯤꯡꯉꯥꯏ ꯑꯣꯏꯕ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯂꯩꯖꯔꯤꯕ ꯑꯩꯈꯣꯏ ꯃꯆꯥ ꯃꯅꯥꯎꯁꯦ, ꯃꯅꯥꯎꯁꯤꯡ ꯑꯁꯤꯅ ꯍꯦꯟꯅ ꯊꯧꯅꯥ ꯐꯕ ꯑꯃ ꯑꯣꯏꯅꯕꯒꯤꯗꯃꯛꯇ ꯆꯍꯤ ꯈꯨꯗꯤꯡꯒꯤ ꯍꯩꯀꯠ ꯂꯩꯀꯠ ꯇꯝꯕꯒ ꯂꯥꯛꯄ ꯅꯨꯃꯤꯠ ꯑꯗꯨꯅꯤ꯫ ꯑꯗꯨꯕꯨ ꯉꯁꯤ ꯄꯥꯜꯂꯤꯕ ꯂꯩꯉꯥꯛ ꯑꯁꯤꯗ ꯃꯃꯥ ꯑꯣꯏꯕꯤ ꯑꯩꯈꯣꯏꯗꯒꯤ ꯋꯥꯍꯪ ꯑꯃꯈꯛꯇꯪ ꯍꯪꯅꯤꯡꯉꯤ꯫ ꯄ꯭ꯔꯖꯥ ꯃꯤꯌꯥꯝꯒꯤ ꯃꯆꯥ ꯑꯣꯏꯅ ꯂꯩꯈ꯭ꯔꯕ, ꯇ꯭ꯔꯣꯡꯂꯥꯎꯕꯒꯤ ꯃꯤꯍꯥꯠꯇ ꯁꯤꯈ꯭ꯔꯕ ꯀꯔꯤꯁꯨ ꯈꯪꯖꯗ꯭ꯔꯕ ꯏꯆꯥ ꯑꯅꯤ ꯑꯃꯗꯤ ꯃꯗꯨꯗ ꯆꯪꯁꯤꯜꯂꯕ ꯃꯣꯏ ꯃꯉꯥ, ꯄꯨꯟꯅ ꯃꯈꯣꯏ ꯃꯉꯥ ꯑꯁꯤꯒꯤ ꯍꯧꯖꯤꯛ ꯍꯧꯖꯤꯛ ꯑꯩꯅ ꯍꯛꯆꯥꯡ ꯂꯧꯗ꯭ꯔꯤ꯫ ꯍꯛꯆꯥꯡ ꯂꯧꯗ꯭ꯔꯤꯉꯩꯗ, ꯁꯪꯁꯀꯥꯔ ꯇꯧꯗ꯭ꯔꯤꯉꯩꯗ ꯑꯩꯈꯣꯏꯁꯤ, ꯃꯩꯇꯩ ꯑꯩꯈꯣꯏꯁꯤ ꯁꯪꯁꯀꯥꯔ ꯇꯧꯗ꯭ꯔꯤꯉꯩ ꯃꯅꯨꯡ ꯑꯁꯤꯗꯤ ꯑꯩꯈꯣꯏ ꯌꯨꯝ ꯃꯥꯡꯉꯦ ꯍꯥꯏꯕꯁꯦ ꯃꯩꯇꯩ ꯑꯩꯈꯣꯏꯒꯤ ꯆꯠꯅꯕꯤꯗ ꯌꯥꯎꯏ꯫ ꯃꯩꯇꯩꯒꯤ ꯅꯤꯡꯊꯧ ꯑꯣꯏꯔꯤꯕ ꯍꯧꯖꯤꯛ ꯍꯧꯖꯤꯛ ꯄꯥꯜꯂꯤꯕ CMꯗ ꯋꯥꯍꯪ ꯑꯃꯈꯛ ꯍꯪꯅꯤꯡꯉꯤ, ꯑꯗꯨꯗꯤ ꯀꯔꯤꯅꯣ? ꯃꯩꯇꯩ ꯑꯩꯈꯣꯏꯒꯤ ꯆꯠꯅꯕꯤꯗ ꯌꯨꯝ ꯃꯥꯡꯂꯤꯉꯩꯗ ꯍꯩ ꯂꯩ ꯀꯠꯄꯁꯦ ꯏꯁꯣꯔꯅ ꯂꯧꯗꯦ, ꯆꯠꯁꯨ ꯆꯠꯅꯗꯦ, ꯀꯠꯁꯨ ꯀꯠꯍꯟꯅꯤꯡꯗꯦ꯫ ꯃꯗꯨ ꯑꯩꯈꯣꯏꯒꯤ ꯊꯃꯣꯏꯗ ꯉꯁꯤꯗꯤ ꯋꯥꯍꯪ ꯑꯣꯏꯅ ꯃꯁꯤꯝꯇꯪꯗꯤ ꯍꯪꯅꯤꯡꯉꯤ꯫ ꯃꯗꯨꯒꯤ ꯄꯥꯎꯈꯨꯝꯗꯣ ꯑꯩꯈꯣꯏ ꯉꯥꯏꯖꯔꯤ꯫ ꯃꯗꯨꯅ ꯃꯔꯝ ꯑꯣꯏꯔꯒ ꯌꯨꯝ ꯃꯥꯡꯂꯤꯕ ꯑꯩꯈꯣꯏꯅ ꯂꯩ ꯀꯠꯂꯨꯕ ꯃꯇꯝꯗ ꯑꯩꯈꯣꯏꯗ ꯀꯔꯝꯕ ꯏꯁꯣꯔꯅ ꯀꯔꯤ ꯊꯧꯖꯥꯜ ꯄꯤꯕꯤꯔꯛꯀꯅꯤ ꯍꯥꯏꯕꯁꯦ ꯃꯃꯥ ꯑꯣꯏꯕꯤ ꯑꯩꯈꯣꯏꯅ ꯉꯁꯤꯗꯤ ꯃꯤꯄꯥꯏꯕ ꯄꯣꯛꯑꯦ, ꯂꯩꯕꯥꯛꯁꯦ ꯃꯥꯡꯉꯅꯤ ꯍꯥꯏꯕꯁꯦ ꯑꯩꯈꯣꯏ ꯀꯞꯄꯅꯦꯕ, ꯊꯃꯣꯏꯁꯤꯗ ꯑꯀꯤꯕ ꯄꯣꯛꯑꯦꯕ ꯑꯩꯈꯣꯏ ꯉꯁꯤꯗꯤ꯫ ꯑꯗꯨꯅ ꯌꯨꯝ ꯃꯥꯡꯂꯤꯉꯩꯗ ꯂꯩ ꯀꯠꯄ ꯆꯠꯅꯗꯦ꯫ ꯉꯁꯤ ꯂꯨꯆꯤꯡꯕꯤꯅ ꯇꯧꯕꯤꯔꯤꯕ ꯃꯊꯣꯡ ꯍꯨꯛꯇꯕꯗꯣ ꯑꯩꯈꯣꯏ ꯄ꯭ꯔꯖꯥ ꯃꯤꯌꯥꯝꯅ ꯁꯨꯛꯄꯥꯝ ꯄꯥꯝꯗꯦ꯫ ꯃꯗꯨ ꯇꯧꯒꯅꯨ, ꯃꯇꯨꯡꯗ ꯑꯃꯨꯛ ꯍꯟꯅꯁꯨ ꯇꯧꯒꯅꯨ꯫ ꯃꯗꯨꯒꯤ ꯄꯅꯤꯁꯃꯦꯟ ꯆꯞ ꯆꯥꯅ ꯏꯁꯣꯔꯅ ꯄꯤꯒꯅꯤ ꯍꯥꯏꯕꯁꯦ ꯅꯤꯡꯊꯧꯁꯤꯅ ꯈꯪꯕꯤꯌꯨ ꯍꯥꯏꯕ ꯋꯥꯐꯝꯁꯦ ꯊꯝꯖꯒꯦ꯫ ꯉꯁꯤ ꯑꯁꯤ ꯈꯣꯡꯖꯣꯝ ꯗꯦ ꯅꯨꯃꯤꯠ, ꯑꯦꯄ꯭ꯔꯤꯜ 23, ꯑꯊꯧꯕ ꯂꯩꯈꯤꯗ꯭ꯔꯕ ꯏꯔꯩꯕꯥꯛꯀꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯅꯨꯃꯤꯠꯀꯤ ꯍꯩꯀꯠ ꯂꯩꯀꯠ ꯇꯝꯕ ꯅꯨꯃꯤꯠ꯫ ꯃꯃꯥꯡꯉꯩ ꯃꯇꯝꯗꯒꯤ ꯍꯧꯔꯗꯨꯅ ꯑꯩꯈꯣꯏꯅ ꯍꯩꯀꯠ ꯂꯩꯀꯠ ꯇꯝꯗꯨꯅ ꯃꯩꯇꯩ ꯑꯩꯈꯣꯏꯒꯤ ꯑꯊꯧꯕꯁꯤꯡꯒꯤꯗꯃꯛꯇ ꯍꯩꯀꯠ ꯂꯩꯀꯠ ꯇꯝꯗꯨꯅ ꯂꯩꯍꯧꯔꯤꯕ ꯃꯆꯥ ꯃꯁꯨ ꯑꯣꯏꯕ ꯑꯩꯈꯣꯏꯅ ꯃꯈꯣꯏꯒꯨꯝꯕꯒꯤ ꯏꯒꯤ ꯃꯔꯤꯛ ꯑꯃꯇꯪ ꯑꯣꯏꯁꯨ ꯆꯦꯜꯂꯤꯕ ꯑꯩꯈꯣꯏꯒꯤ ꯊꯧꯅꯥꯕꯨ ꯍꯦꯟꯅ ꯄꯥꯡꯒꯜ ꯍꯥꯞꯅꯕ, ꯃꯈꯣꯏꯒꯤ ꯂꯤꯛꯂꯝꯕꯨ ꯆꯠꯇꯨꯅ ꯃꯩꯇꯩ ꯂꯩꯕꯥꯛꯄꯨ ꯉꯥꯛꯄ ꯉꯝꯖꯅꯕ ꯍꯥꯏꯗꯅ ꯑꯩꯈꯣꯏ ꯈꯨꯗꯤꯡꯃꯛꯅ ꯍꯩꯀꯠ ꯂꯩꯀꯠ ꯇꯝꯕ ꯅꯨꯃꯤꯠꯅꯤ꯫ ꯑꯗꯨꯕꯨ ꯉꯁꯤꯗꯤ, ꯉꯁꯤ ꯄꯥꯜꯂꯤꯕ ꯂꯩꯕꯥꯛꯁꯤꯗ ꯁꯥꯟꯇꯤ ꯐꯪꯗ꯭ꯔꯕ ꯑꯩꯈꯣꯏ ꯃꯃꯥ ꯑꯣꯏꯕꯤꯒꯤ ꯑꯩꯈꯣꯏꯒꯤ ꯊꯃꯣꯏꯗ ꯋꯥꯍꯪ ꯑꯃꯈꯛ ꯍꯪꯅꯤꯡꯉꯤ꯫ ꯀꯔꯝꯕ ꯋꯥꯍꯪꯅꯣ? ꯃꯅꯤꯄꯨꯔꯗ ꯊꯣꯛꯂꯤꯕ ꯃꯤꯁꯤ ꯃꯤꯅꯥꯁꯤꯡ ꯑꯁꯤꯒꯤ ꯆꯞ ꯆꯥꯕ ꯂꯪꯂꯥ ꯂꯪꯖꯤꯡ ꯈꯪꯗꯅ ꯂꯩꯔꯤꯕ, ꯍꯧꯖꯤꯛ ꯍꯧꯖꯤꯛ ꯑꯁꯤꯕ ꯍꯛꯆꯥꯡ ꯂꯧꯗꯅ ꯊꯣꯡꯂꯥꯎꯕꯤꯒꯤ ꯊꯧꯗꯣꯛꯇ ꯂꯩꯈꯤꯗ꯭ꯔꯕ ꯑꯉꯥꯡ ꯑꯍꯨꯝ, ꯑꯅꯤ, ꯑꯍꯨꯝ, ꯃꯉꯥ, ꯃꯉꯥꯒꯤ ꯍꯛꯆꯥꯡ ꯂꯧꯗꯅ ꯂꯩꯔꯤꯕ ꯃꯇꯝꯁꯤꯗ ꯃꯩꯇꯩ ꯑꯩꯈꯣꯏꯒꯤ ꯏꯆꯥꯁꯤꯡꯁꯤꯒꯤꯗꯃꯛꯇ ꯁꯪꯁꯀꯥꯔ ꯇꯧꯗ꯭ꯔꯤꯉꯩꯗ ꯂꯩ ꯀꯠꯄ ꯆꯠꯄꯤꯔꯤꯕ ꯂꯩꯕꯥꯛꯀꯤ ꯑꯉꯝ ꯑꯊꯧ, MLA, minister ꯄꯨꯟꯅ ꯂꯩꯕꯥꯛꯁꯤꯒꯤ ꯅꯤꯡꯊꯧ ꯑꯣꯏꯕꯤꯔꯤꯕ CMꯅ ꯑꯩꯈꯣꯏ ꯉꯁꯤ ꯑꯁꯤ ꯂꯩ ꯀꯠꯐꯝ ꯊꯣꯛꯄ꯭ꯔꯥ ꯍꯥꯏꯕ ꯋꯥꯍꯪ ꯑꯗꯨ ꯑꯩꯈꯣꯏꯗ ꯍꯪꯖꯔꯛꯏ꯫ ꯊꯃꯣꯏꯁꯤꯗ ꯐꯥꯎꯔꯛꯄ ꯋꯥꯈꯜꯂꯣꯟꯅꯤ꯫ ꯃꯈꯣꯏꯅ ꯂꯥꯛꯄ ꯃꯇꯝꯗ ꯂꯝꯕꯤꯁꯤꯗ ꯂꯥꯛꯀꯅꯤ ꯍꯥꯏꯕꯁꯦ ꯑꯩꯈꯣꯏ ꯈꯨꯗꯤꯡꯃꯛꯅ ꯈꯪꯉꯤ꯫ ꯅꯦꯁꯅꯦꯜ ꯍꯥꯏꯋꯦꯗ ꯁꯣꯏꯗꯅ ꯂꯥꯛꯀꯅꯤ, ꯂꯤꯂꯣꯡ ꯆꯥꯖꯤꯡ ꯃꯄꯥ ꯐꯥꯎꯔꯒ ꯁꯣꯏꯗꯅ ꯆꯠꯀꯅꯤ꯫ ꯑꯗꯨꯕꯨ ꯑꯩꯈꯣꯏꯅ ꯊꯠꯄ ꯉꯝꯖꯗ꯭ꯔꯒꯁꯨ, ꯉꯥꯡꯕ ꯉꯝꯖꯗ꯭ꯔꯒꯁꯨ, ꯊꯦꯡꯅꯕ ꯃꯍꯨꯠ ꯊꯦꯡꯅꯍꯟꯗ꯭ꯔꯒꯁꯨ, ꯂꯩꯔꯤꯕ ꯁ꯭ꯇꯦꯠ ꯐꯣꯔꯁꯀꯤ, ꯁꯦꯟꯇ꯭ꯔꯦꯜ ꯐꯣꯔꯁꯀꯤ ꯃꯌꯥꯝꯁꯤꯅ ꯉꯥꯛꯇꯨꯅ ꯊꯝꯈ꯭ꯔꯒꯁꯨ, ꯂꯝꯕꯤꯒꯤ ꯃꯇꯥꯏꯗ ꯉꯔꯥꯡꯗꯒꯤ ꯍꯧꯔꯗꯨꯅ ꯑꯩꯈꯣꯏꯅ ꯃꯐꯝ ꯖꯒꯥꯁꯤꯗ ꯍꯌꯦꯡꯒꯤꯗꯃꯛꯇꯗꯤ ꯑꯩꯈꯣꯏ ꯀꯔꯤꯒꯨꯝꯕ ꯈꯔꯗꯤ ꯐꯣꯡꯗꯣꯛꯍꯧꯁꯤ ꯍꯥꯏꯗꯅ ꯑꯩꯈꯣꯏꯅ ꯑꯉꯟꯕꯗꯒꯤ ꯍꯧꯒꯠꯂꯒ ꯅꯨꯡꯁꯥ ꯃꯔꯛꯁꯤꯗ ꯍ꯭ꯌꯨꯃꯦꯟ ꯆꯦꯟ ꯁꯣꯝꯗꯨꯅ ꯈꯣꯜꯂꯥꯎ ꯀꯌꯥ ꯂꯥꯎꯖꯔꯤ꯫ ꯑꯗꯨꯕꯨ ꯅꯝꯗꯅ ꯆꯠꯈꯤ, ꯊꯤꯡꯍꯧꯕꯗꯤ ꯉꯝꯗꯦ꯫ ꯑꯩꯈꯣꯏꯒꯤ ꯈꯣꯜꯂꯥꯎꯗꯨꯗꯤ ꯑꯩꯈꯣꯏꯅ ꯊꯃꯣꯏ ꯄꯦꯟꯅ ꯄꯦꯟꯅ ꯂꯥꯎꯏ꯫ ꯇꯥꯕꯤꯕꯗꯨꯗꯤ ꯇꯥꯕꯤꯔꯝꯒꯅꯤ ꯍꯥꯏꯕꯗꯨꯗꯤ ꯑꯩꯈꯣꯏ ꯊꯥꯖꯔꯤ꯫ ꯑꯗꯨꯕꯨ ꯊꯃꯣꯏꯗꯗꯤ ꯍꯪꯂꯤ, ꯃꯍꯥꯛꯁꯤꯕꯨ ꯃꯇꯤꯛ ꯆꯥꯕ ꯑꯩꯈꯣꯏꯒꯤ ꯂꯨꯆꯤꯡꯕꯔꯥ, ꯑꯩꯈꯣꯏꯒꯤ ꯅꯤꯡꯊꯧꯔꯥ, ꯃꯩꯇꯩ ꯃꯆꯥꯔꯥ? ꯃꯩꯇꯩ ꯃꯆꯥ ꯑꯃ ꯑꯣꯏꯔꯒꯗꯤ ꯃꯩꯇꯩꯗ ꯌꯨꯝ ꯃꯥꯡꯂꯤꯉꯩꯗ ꯂꯩꯁꯨ ꯀꯠꯄ ꯆꯠꯅꯗꯦ꯫ ꯃꯗꯨ ꯇꯧꯔꯨꯕ ꯇꯥꯔꯒꯗꯤ ꯑꯩꯈꯣꯏꯗ ꯇꯤꯛꯁꯤꯟ ꯍꯟꯖꯤꯜꯂꯤ꯫ ꯑꯊꯨꯕꯗ ꯂꯩꯕꯥꯛ ꯃꯥꯡꯒꯅꯤ ꯍꯥꯏꯕꯁꯦ ꯉꯁꯤꯒꯤ ꯂꯩꯕꯥꯛ ꯉꯥꯛꯂꯤꯕ ꯑꯩꯈꯣꯏꯒꯤ ꯅꯤꯡꯊꯧꯅ, CMꯅ ꯈꯪꯕꯤꯒꯗꯕꯅꯤ꯫ ꯏꯁꯥ ꯏꯁꯥꯅ ꯒ꯭ꯌꯥꯟ ꯇꯥꯕꯤꯒꯗꯕꯅꯤ꯫ ꯃꯁꯤ ꯑꯩꯈꯣꯏꯅ ꯍꯥꯏꯒꯗꯕ ꯅꯠꯇꯦ꯫ ꯑꯗꯨꯕꯨ ꯈꯪꯗ꯭ꯔꯕ ꯃꯥꯜꯂꯦ, ꯇꯥꯗ꯭ꯔꯕ ꯃꯥꯜꯂꯦ, ꯅꯠꯇ꯭ꯔꯒ ꯇꯧꯒꯦ ꯍꯥꯏꯕ ꯑꯃ ꯌꯥꯎꯅ ꯇꯧꯔꯕ ꯃꯥꯜꯂꯦ ꯈꯟꯕꯗꯒꯤ ꯑꯩꯈꯣꯏꯅ ꯃꯃꯥ ꯑꯣꯏꯕꯤ ꯑꯩꯈꯣꯏꯅ ꯃꯁꯤ ꯈꯣꯜꯂꯥꯎ ꯂꯥꯎꯕ ꯆꯨꯝꯃꯤꯅ ꯍꯥꯏꯕꯗꯨꯅꯤ ꯑꯩꯈꯣꯏꯅ ꯉꯁꯤ ꯊꯝꯖꯔꯤꯕꯁꯤ꯫ ꯉꯁꯤ ꯑꯩꯈꯣꯏꯅ ꯄꯨꯟꯖꯔꯤꯕꯁꯤ ꯅꯤꯡꯊꯧꯗꯨꯗ ꯅꯠꯇꯦ, ꯂꯩꯀꯥꯏ ꯂꯩꯀꯥꯏꯗ ꯂꯩꯔꯤꯕ, ꯀꯦꯟꯗ꯭ꯔ ꯀꯦꯟꯗ꯭ꯔꯗ ꯂꯩꯔꯤꯕ ꯃꯇꯤꯛ ꯆꯥꯔꯕ ꯑꯩꯈꯣꯏꯒꯤ ꯂꯥꯏꯔꯤꯛ ꯍꯩꯕ ꯍꯩꯇꯕ ꯅꯍꯥꯔꯣꯜ, ꯑꯍꯜ ꯂꯃꯟ ꯈꯨꯗꯤꯡꯃꯛꯅ ꯃꯇꯤꯛ ꯆꯥꯏ ꯈꯟꯗꯅ ꯈꯨꯕꯤꯅ ꯁꯣꯏ ꯇꯧꯗꯨꯅ, ꯏꯅ ꯁꯣꯏ ꯇꯧꯗꯨꯅ ꯑꯩꯈꯣꯏꯒꯤꯗꯃꯛꯇ ꯉꯥꯛꯄꯤ ꯁꯦꯟꯕꯤꯒꯅꯤ ꯍꯥꯏꯗꯅ, ꯑꯐꯕ ꯂꯝꯕꯤꯗ ꯄꯨꯁꯤꯟꯕꯤꯒꯅꯤ, ꯑꯩꯈꯣꯏꯕꯨ ꯂꯨꯆꯤꯡꯕꯤꯒꯅꯤ ꯍꯥꯏꯗꯅ ꯂꯨꯆꯤꯡꯕ ꯑꯣꯏꯅ ꯊꯣꯛꯄꯤꯈ꯭ꯔꯕ ꯃꯈꯣꯏ ꯃꯌꯥꯝꯗꯨꯁꯨ ꯂꯣꯏꯅ ꯂꯩ ꯀꯠꯄ ꯌꯥꯎꯔꯤꯅꯤ ꯉꯁꯤꯒꯤ ꯅꯨꯃꯤꯠꯁꯤꯗ꯫ ꯑꯗꯨꯕꯨ ꯃꯈꯣꯏꯁꯦ ꯒ꯭ꯌꯥꯟ ꯑꯝꯇ ꯇꯥꯗ꯭ꯔꯦ꯫ ꯑꯩꯈꯣꯏ ꯈꯛꯇꯒꯤ ꯑꯣꯏꯔꯝꯃꯦ ꯂꯩꯕꯥꯛꯁꯦ꯫ ꯂꯩꯕꯥꯛꯁꯦ ꯑꯩꯈꯣꯏ ꯈꯛꯇꯒꯤ ꯑꯣꯏꯔꯝꯃꯦ꯫ ꯑꯗꯨꯅꯅꯦ ꯑꯩꯈꯣꯏꯅ ꯃꯇꯤꯛ ꯆꯥꯗꯕ ꯂꯩꯉꯥꯛꯁꯤꯗꯤ ꯃꯤꯅꯥꯏꯒꯤ ꯂꯩꯉꯥꯛ ꯍꯥꯏꯅꯩꯁꯦ꯫ ꯃꯤꯅꯥꯏꯒꯤ ꯂꯩꯉꯥꯛꯇ ꯌꯥꯎꯔꯤꯕ MLA ꯃꯤꯅꯤꯁꯇꯔꯁꯤꯡꯗꯨ ꯃꯅꯥ ꯂꯣꯏꯅ ꯄꯪꯈ꯭ꯔꯦ꯫ ꯇꯧꯔꯣꯏ ꯇꯧꯗꯕꯅꯤ꯫ ꯎꯁꯤꯠꯇꯕ꯫ ꯑꯩꯈꯣꯏ ꯄ꯭ꯔꯖꯥꯁꯦ ꯎꯁꯤꯠꯇꯕ꯫ ꯑꯩꯈꯣꯏ ꯍꯧꯖꯤꯛ ꯉꯥꯏꯍꯥꯛ ꯊꯣꯛꯑꯝꯒꯅꯤ꯫ ꯉꯁꯤꯒꯤꯗꯤ ꯑꯩꯈꯣꯏꯒꯤꯁꯨ ꯉꯥꯏꯍꯥꯛ ꯂꯩꯔꯒꯗꯤ ꯂꯣꯏꯁꯤꯟꯃꯤꯟꯅꯔꯅꯤ꯫ ꯑꯗꯨꯕꯨ ꯄꯦꯟꯗꯕꯗꯨꯗꯤ ꯑꯗꯨꯝ ꯂꯩ꯫ ꯄꯦꯟꯗꯕꯗꯤ ꯀꯅꯥꯗ ꯍꯥꯏꯗꯣꯏꯅꯣ? ꯍꯥꯏꯗ꯭ꯔꯒꯗꯤ ꯇꯥꯗꯦ, ꯇꯥꯗ꯭ꯔꯒꯁꯨ ꯑꯩꯈꯣꯏꯅ ꯍꯥꯏꯔꯤꯁꯦ ꯑꯩꯈꯣꯏ ꯏꯊꯟꯗ ꯋꯥꯔꯀꯥꯟꯗ ꯇꯣꯛꯆꯈꯤꯅꯤ ꯍꯥꯏꯕ ꯑꯃ ꯌꯥꯎꯔꯤꯑꯕ꯫ ꯋꯥꯔꯀꯥꯟꯗ ꯇꯣꯛꯆꯈꯤꯅꯤ ꯍꯥꯏꯕ ꯋꯥꯈꯜꯂꯣꯟꯁꯤꯅ ꯉꯁꯤ ꯐꯥꯎꯕ ꯃꯣꯏꯅ ꯉꯝꯃꯒ ꯆꯠꯄꯅꯦꯕ꯫ ꯉꯁꯤꯗꯣ ꯃꯥꯏ ꯋꯥꯔ ꯆꯪꯖꯈꯤꯅꯦꯅ ꯁꯤꯗ ꯄꯔꯦꯡ ꯁꯥꯔꯒ ꯂꯦꯞꯄꯤꯁꯦ꯫ ꯉꯔꯥꯡ ꯆꯠꯀꯅꯤ, ꯐꯝꯒꯅꯤ ꯍꯥꯏꯕꯒꯤ ꯋꯥꯈꯜꯂꯣꯟꯁꯦ ꯃꯁꯤ ꯂꯣꯏ ꯈꯪꯕꯗꯒꯤ ꯉꯔꯥꯡ ꯑꯍꯤꯡꯗꯩ ꯁ꯭ꯋꯥꯏꯗ ꯐꯨꯟꯗꯅꯤ ꯂꯩꯔꯤꯁꯦ꯫ ꯑꯍꯤꯡ ꯂꯦꯞꯄ ꯑꯩꯈꯣꯏ ꯊꯦꯡꯅꯖꯩ, ꯑꯩꯈꯣꯏꯅ ꯎꯖꯩ, ꯑꯗꯨꯕꯨ ꯂꯦꯛꯏ ꯐꯝꯃꯤ, ꯃꯣꯏꯁꯨ ꯑꯗꯨꯝ ꯂꯩ꯫ ꯉꯁꯤꯁꯨ ꯀꯌꯥꯝ ꯌꯥꯝꯃꯒꯦ ꯌꯦꯡꯉꯣ ꯁꯤꯗ ꯂꯩꯔꯤꯁꯦ꯫ ꯑꯩꯈꯣꯏ ꯍꯧꯖꯤꯛ ꯍꯧꯖꯤꯛꯁꯦ ꯂꯥꯏꯚ ꯊꯥꯗꯅ CMꯁꯦ ꯂꯩ ꯀꯠꯂꯤ ꯍꯥꯏ꯫ ꯃꯌꯥꯝ ꯁꯦꯝ ꯁꯥꯕꯤꯌꯨ, ꯂꯩꯕꯥꯛ ꯃꯥꯡꯅꯕꯒꯤ ꯂꯝꯕꯤꯗ ꯈꯣꯡ ꯊꯥꯡꯖꯤꯟꯈ꯭ꯔꯦ, ꯀꯨꯏꯔꯦ ꯊꯥꯡꯖꯤꯟꯈꯤꯕ, ꯆꯞ ꯆꯥꯕ ꯃꯍꯩ ꯑꯗꯨ ꯂꯧꯅꯕ ꯆꯠꯂꯤ꯫ ꯑꯗꯨꯕꯨ ꯑꯩꯈꯣꯏꯒꯤ ꯊꯃꯣꯏꯗꯗꯤ ꯈꯪꯉꯤ, ꯃꯌꯥꯝ ꯄꯨꯝꯅꯃꯛꯁꯨ ꯈꯟꯕꯤꯔꯝꯒꯅꯤ꯫ ꯃꯥꯅ ꯉꯁꯤ ꯍꯜꯂꯛꯄꯗ ꯑꯩꯈꯣꯏꯒꯤ ꯈꯣꯜꯂꯥꯎꯗꯨꯅ ꯖꯅꯃꯤꯇ꯭ꯔ ꯑꯣꯏꯅ, ꯈꯣꯟꯁꯦꯡ ꯑꯣꯏꯅ ꯑꯣꯏꯅꯕꯒꯤꯗꯃꯛꯇ ꯑꯩꯈꯣꯏ ꯈꯤꯛꯇꯣꯛꯑꯒ ꯂꯩꯕꯥꯛꯁꯤꯕꯨ ꯑꯃꯨꯛꯇꯪ ꯀꯜꯍꯧꯕ ꯌꯥꯅꯕ ꯑꯩꯈꯣꯏ ꯈꯣꯜꯂꯥꯎꯁꯤ ꯂꯥꯎꯔꯒ ꯃꯥꯕꯨ ꯑꯃꯨꯛꯇꯪꯗꯤ ꯒ꯭ꯌꯥꯟ ꯇꯥꯔꯛꯈꯤꯗ꯭ꯔꯥ? ꯑꯃꯨꯛꯇꯪꯗꯤ, ꯑꯃꯨꯛꯇꯪꯗꯤ ꯍꯥꯏꯗꯅ ꯃꯆꯥ ꯊꯦꯝꯕꯗ ꯃꯃꯥꯅ ꯑꯃꯨꯛꯇꯪꯗꯤ, ꯑꯃꯨꯛꯇꯪꯗꯤꯅ ꯌꯥꯅꯕ ꯆꯪꯁꯤꯟꯕꯗꯣ ꯑꯗꯨ ꯇꯥꯔꯦ ꯑꯩꯈꯣꯏ꯫ ꯍꯥꯠꯀꯗꯧꯗ ꯉꯥꯏꯔꯦ, ꯐꯨꯒꯗꯧꯗ ꯉꯥꯏꯔꯦ, ꯍꯥꯠꯅꯕꯁꯨ ꯉꯝꯗꯦ, ꯐꯨꯕꯁꯨ ꯉꯝꯗꯦ꯫ ꯂꯥꯛꯂꯤꯕ ꯇꯥꯡ 29, ꯇꯥꯡ 29 ꯅꯨꯃꯤꯠꯇ ꯍꯧꯔꯩꯕꯤꯒꯤ ꯋꯥꯇꯔ ꯁꯄ꯭ꯂꯥꯏꯁꯤ ꯑꯩꯈꯣꯏ ꯁꯪꯒꯥꯒꯅꯤ ꯍꯥꯏꯕ ꯄꯥꯎ ꯇꯥꯔꯦ꯫ ꯃꯦꯗꯤꯌꯥꯗꯁꯨ ꯌꯥꯎꯕꯅꯤ, ꯃꯌꯥꯝ ꯈꯪꯕꯤꯔꯝꯒꯅꯤ꯫ ꯍꯥꯏꯔꯤꯕ ꯁꯪꯒꯥꯒꯗꯧꯔꯤꯕꯁꯤꯗ ꯋꯥꯡꯖꯤꯡꯒꯤ ꯂꯥꯟꯐꯝꯗꯨꯅꯤꯀꯣ ꯑꯣꯏꯗꯣꯏꯁꯦ꯫ ꯑꯩꯈꯣꯏꯅꯤꯀꯣ ꯃꯔꯨ ꯑꯣꯏꯗꯣꯏꯁꯦ, ꯑꯩꯈꯣꯏꯅꯤꯀꯣ ꯉꯥꯡꯅꯗꯣꯏꯁꯦ, ꯈꯠꯅꯗꯣꯏꯁꯦ꯫ ꯑꯗꯨꯅ ꯀꯔꯤ ꯊꯧꯔꯥꯡ ꯂꯧꯈꯠꯁꯤꯒꯦ ꯍꯥꯏꯕꯗꯣ ꯉꯁꯤ ꯍꯦꯛꯇ ꯁꯖꯦꯁꯟ ꯇꯧꯃꯤꯟꯅꯁꯤ꯫ ꯇꯥꯡ 29, ꯑꯦꯄ꯭ꯔꯤꯜꯒꯤ ꯇꯥꯡ 29 ꯅꯨꯃꯤꯠꯇ ꯍꯧꯔꯩꯕꯤꯒꯤ ꯋꯥꯇꯔ ꯁꯄ꯭ꯂꯥꯏ ꯁꯪꯒꯥꯕ, ꯇꯕꯣꯛꯄꯤꯒꯤ ꯋꯥꯇꯔ ꯁꯪꯒꯥꯕꯗ, ꯋꯥꯇꯔ ꯁꯄ꯭ꯂꯥꯏ ꯁꯪꯒꯥꯕꯗ CM ꯌꯥꯎꯒꯅꯤ, CM ꯂꯥꯛꯀꯅꯤ꯫ ꯍꯧꯖꯤꯛ ꯁꯪꯒꯥꯕꯒꯤ ꯃꯇꯝꯂꯥ ꯍꯥꯏꯕꯁꯦ ꯑꯩꯈꯣꯏꯒꯤ ꯊꯃꯣꯏꯗ ꯍꯪꯕꯤꯌꯨ꯫ ꯀꯔꯤ ꯋꯥꯈꯜꯂꯣꯟ ꯂꯩꯕꯒꯦ, ꯀꯔꯤ ꯁꯦꯝ ꯁꯥꯁꯤꯒꯦ ꯍꯪꯕꯤꯌꯨ꯫ ꯑꯗꯨꯒ ꯋꯥꯐꯝ ꯑꯃꯒ, ꯂꯪꯊꯕꯥꯜ ꯀꯦꯟꯗ꯭ꯔꯒꯤ ꯃꯅꯨꯡꯗ ꯂꯩꯔꯤꯕ ꯑꯩꯈꯣꯏꯒꯤ ꯃꯅꯤꯄꯨꯔ ꯄꯨꯂꯤꯁꯇ ꯊꯕꯛ ꯇꯧꯕꯤꯔꯤꯕꯁꯤꯡꯅ, ꯑꯩꯈꯣꯏ ꯏꯃꯨꯡ ꯏꯃꯨꯡꯁꯨ ꯌꯥꯎꯕꯤꯔꯝꯒꯅꯤ, ꯃꯔꯤ ꯃꯇꯥ ꯑꯩꯈꯣꯏꯒꯤꯁꯨ ꯑꯗꯨꯝ ꯌꯥꯎꯏ, ꯃꯌꯥꯝꯁꯨ ꯂꯣꯏ ꯌꯥꯎꯕꯤꯔꯝꯒꯅꯤ꯫ ꯃꯣꯏꯁꯤꯅꯅꯦ, ꯈꯨꯠ ꯍꯦꯛ ꯊꯥꯕ ꯌꯥꯎꯔꯛꯑꯕ ꯑꯩꯈꯣꯏ ꯃꯩꯇꯩ ꯑꯩꯈꯣꯏꯗ, ꯑꯦꯅꯤ ꯃꯐꯝ ꯖꯒꯥꯗ ꯑꯣꯏꯁꯅꯨ, ꯂꯪꯊꯕꯥꯜ ꯀꯦꯟꯗ꯭ꯔꯗꯒꯤ ꯑꯣꯏꯕ ꯃꯁꯛ ꯃꯃꯤꯡ ꯍꯦꯛ ꯈꯪꯉꯕ, ꯃꯌꯥꯝ ꯆꯪꯗꯨꯅ ꯇꯥꯟꯊꯣꯛꯁꯤꯀꯣ ꯌꯨꯝꯗꯨꯃ꯫ ꯃꯌꯥꯝ ꯆꯪꯗꯨꯅ ꯇꯥꯟꯊꯣꯛꯁꯤ꯫ ꯑꯩꯈꯣꯏꯅ ꯑꯩꯈꯣꯏꯕꯨ ꯉꯥꯛꯇꯅ ꯁꯦꯟꯗꯅ ꯀꯅꯥꯅ ꯂꯥꯛꯑ ꯁꯦꯟꯗꯣꯏꯅꯣ? ꯃꯌꯥꯡ ꯁꯤꯐꯥꯏꯗ ꯃꯣꯏꯅ ꯁꯤꯟꯅꯕ ꯌꯥꯕ꯭ꯔꯣ? ꯑꯩꯈꯣꯏꯒꯤ ꯀꯦꯟꯗ꯭ꯔꯁꯤꯗ ꯂꯩꯔꯤꯕ ꯄꯨꯂꯤꯁꯀꯤ, ꯃꯅꯤꯄꯨꯔ ꯁ꯭ꯇꯦꯠꯀꯤ ꯐꯣꯔꯁꯇ ꯆꯪꯕꯤꯔꯤꯕ ꯏꯆꯤꯟ ꯏꯅꯥꯎꯁꯤꯡꯅ ꯃꯩꯇꯩ ꯃꯆꯥ ꯑꯃꯠꯇꯗ ꯈꯨꯠ ꯊꯥꯕ ꯇꯥꯔꯒꯗꯤ ꯂꯪꯊꯕꯥꯜ ꯀꯦꯟꯗ꯭ꯔꯗꯒꯤ ꯇꯥꯟꯊꯣꯛꯀꯅꯤ, ꯇꯥꯟꯊꯣꯛꯀꯅꯤ꯫ ꯁꯤꯁꯤꯃ ꯑꯩꯈꯣꯏ ꯂꯥꯎꯊꯣꯛꯅꯁꯦ꯫ ꯑꯩꯈꯣꯏ ꯈꯪꯃꯤꯟꯅꯕ, ꯂꯦꯞꯃꯤꯟꯅꯕ ꯑꯃ ꯆꯪꯉꯤ꯫ ꯃꯗꯨ ꯍꯥꯠꯄ ꯌꯥꯔꯣꯏ ꯍꯥꯏꯕꯁꯦ ꯑꯩꯈꯣꯏ ꯈꯨꯗꯤꯡꯃꯛ ꯈꯪꯗꯣꯛꯃꯤꯟꯅꯁꯤ, ꯂꯩꯀꯥꯏ ꯈꯨꯗꯤꯡꯃꯛ ꯍꯥꯏꯃꯤꯟꯅꯁꯤ, ꯃꯁꯥ ꯃꯁꯥ ꯌꯧꯍꯟꯁꯤ꯫ ꯃꯁꯦ ꯀꯅꯥꯝꯇꯗꯤ ꯏꯃꯨꯡꯗꯩ ꯍꯧ ꯍꯥꯏꯕꯗꯨꯅꯤ꯫ ꯂꯩꯀꯥꯏ ꯋꯥꯔꯛꯄꯅ ꯆꯨꯝꯕ, ꯏꯃꯨꯡꯗꯒꯤ ꯋꯥꯔꯛꯑꯒ ꯃꯊꯪ ꯃꯊꯪ ꯋꯥꯔꯛꯑꯒ ꯂꯩꯀꯥꯏ ꯋꯥꯔꯛꯀꯗꯕꯅꯤ, ꯂꯩꯀꯥꯏꯗꯒꯤ ꯂꯩꯕꯥꯛ ꯂꯥꯛꯀꯗꯕꯅꯤ, ꯂꯩꯕꯥꯛꯇꯒꯤ ꯄꯨꯝꯅꯃꯛꯁꯦ ꯑꯩꯈꯣꯏꯅ ꯖꯣꯏ ꯇꯧꯕ ꯉꯝꯗꯣꯏꯅꯦ꯫ ꯑꯗꯨꯅ ꯑꯩꯈꯣꯏ ꯃꯅꯤꯄꯨꯔ ꯊꯨꯒꯥꯏꯕꯗ ꯁꯧꯒꯠꯄ ꯄꯣꯂꯤꯇꯤꯀꯦꯜ ꯄꯥꯔꯇꯤꯅ ꯈꯣꯡꯖꯣꯝꯗ ꯂꯩ ꯀꯠꯄ ꯆꯪꯕ! ꯃꯅꯤꯄꯨꯔ ꯊꯨꯒꯥꯏꯕꯗ ꯁꯧꯒꯠꯄ ꯄꯣꯂꯤꯇꯤꯀꯦꯜ ꯄꯥꯔꯇꯤꯅ ꯈꯣꯡꯖꯣꯝꯗ ꯂꯩ ꯀꯠꯄ ꯆꯪꯕ!